ꯀꯥꯡꯁꯨꯞꯇ ꯀꯨꯀꯤ ꯇꯦꯔꯣꯔꯤꯁꯁꯤꯡꯅ ꯅꯣꯡꯃꯩ ꯀꯥꯞꯄ ꯂꯦꯞꯈ꯭ꯔꯕ ꯃꯇꯨꯡꯗ ꯀꯧꯇ꯭ꯔꯨꯛꯇ ꯑꯃꯨꯛ ꯄꯨꯡ 3:40 ꯇꯥꯔꯛꯄ ꯑꯗꯨꯋꯥꯏꯗꯒꯤ ꯅꯨꯃꯤꯗꯥꯡ ꯋꯥꯏꯔꯝ ꯄꯨꯡ 6 ꯐꯥꯎꯕ ꯃꯩꯇꯩ ꯈꯨꯟꯗ ꯅꯣꯡꯃꯩ ꯀꯥꯞꯁꯤꯟꯗꯨꯅ ꯂꯟꯗꯥꯔꯛꯈ꯭ꯔꯦ꯫ ꯁ꯭ꯇꯦꯠ ꯐꯣꯔꯁꯁꯤꯡꯅ ꯍꯟꯗꯨꯅ ꯀꯨꯀꯤ ꯇꯦꯔꯣꯔꯤꯁꯁꯤꯡꯒ ꯑꯀꯟꯕ ꯃꯑꯣꯡꯗ ꯀꯥꯞꯅꯈꯤ, ꯑꯗꯨꯕꯨ ꯅꯥꯀꯜ ꯑꯅꯤꯒꯤ ꯃꯔꯛꯇ ꯑꯁꯣꯛ-ꯑꯄꯟ ꯌꯥꯎꯕꯒꯤ ꯄꯥꯎ ꯐꯪꯈꯤꯗꯦ꯫ ꯀꯧꯇ꯭ꯔꯨꯛ ꯈꯨꯟꯗ ꯂꯩꯕ ꯃꯩꯇꯩ ꯈꯨꯟꯖꯥꯁꯤꯡꯗꯤ ꯄꯣꯠ ꯌꯣꯝꯗꯨꯅ ꯃꯌꯨꯝ ꯊꯥꯗꯣꯛꯇꯨꯅ ꯆꯦꯟꯅꯈꯤ ꯍꯥꯏꯔꯤ꯫ ꯄꯟꯕ ꯌꯥꯕꯗꯤ ꯀꯧꯇ꯭ꯔꯨꯛꯀꯤ ꯃꯩꯇꯩ ꯈꯨꯟꯖꯥꯁꯤꯡ ꯊꯥ ꯀꯌꯥ ꯂꯥꯟꯖꯟꯅꯔꯨꯔꯕ ꯃꯇꯨꯡꯗ ꯃꯌꯨꯝꯗ ꯍꯟꯖꯤꯟꯕꯁꯨ ꯀꯨꯏꯗ꯭ꯔꯤꯕꯅꯤ꯫